ꯅꯣꯏꯅ ꯉꯁꯤ ꯁꯣꯏꯔꯤꯁꯦ ꯀꯌꯥꯝ ꯁꯣꯏꯒꯦꯗ, ꯑꯣꯖꯥꯅꯁꯨ, ꯏꯃꯥ ꯏꯄꯥꯅꯁꯨ, ꯑꯩꯈꯣꯏ ꯄꯨꯂꯞ ꯁꯣꯏꯃꯤꯟꯅꯔꯤꯁꯦ ꯀꯔꯤ ꯁꯣꯏꯒꯦꯗ ꯌꯦꯡꯉꯨꯀꯣ꯫ ꯀ꯭ꯂꯥꯁ 10 ꯇꯝꯕ ꯑꯉꯥꯡ, 12 ꯄꯥꯁ ꯇꯧꯔꯦ ꯑꯉꯥꯡ, BA ꯇꯝꯃꯤꯕ ꯑꯉꯥꯡ, MA ꯇꯝꯃꯕ ꯑꯉꯥꯡ, ꯃꯁꯥꯒꯤ ꯔꯣꯗ ꯃꯦꯞ ꯂꯩꯇꯦꯕ꯫ ꯑꯩꯈꯣꯏ ꯂꯣꯏꯅꯃꯛꯁꯦ ꯂꯝꯕꯤ ꯆꯠꯂꯤꯕ ꯃꯤꯅꯦꯕ꯫ We are all travellers, you know. ꯑꯩꯈꯣꯏ ꯂꯣꯏꯅꯃꯛ ꯂꯝꯕꯤ ꯆꯠꯂꯤꯕ ꯃꯤꯅꯤ꯫ ꯂꯝꯕꯤ ꯆꯠꯂꯤꯕ ꯃꯤ ꯑꯃꯒꯤ ꯗꯦꯁꯇꯤꯅꯦꯁꯟ ꯄꯟꯊꯨꯡ ꯑꯃ ꯂꯩꯅꯤ, ꯅꯠꯇ꯭ꯔꯥ? ꯑꯗꯨꯒꯤ ꯄꯟꯊꯨꯡꯗꯨ ꯌꯧꯅꯕ ꯆꯠꯄ ꯍꯥꯏꯁꯦ ꯂꯝꯕꯤ ꯑꯃ ꯂꯩꯔꯣꯏꯗ꯭ꯔꯣ? ꯔꯣꯗ ꯃꯦꯞ ꯑꯃ꯫ ꯑꯗꯨꯒꯤ ꯂꯝꯕꯤꯗꯨ ꯌꯦꯛꯇꯅ, ꯃꯦꯞꯇꯨ ꯂꯩꯇꯅ ꯅꯪ ꯀꯃꯥꯏꯅ ꯆꯠꯇꯣꯏꯅꯣ? ꯂꯝꯍꯥꯡꯅꯕ ꯇꯥꯕꯅꯤ, ꯑꯗꯒꯤꯗꯤ ꯄꯟꯊꯨꯡ ꯌꯧꯗꯕ ꯇꯥꯕꯅꯤ꯫ ꯂꯥꯏꯕꯛ ꯐꯗꯅ ꯁꯣꯏꯗꯅꯒ ꯌꯧꯕꯗꯨ ꯃꯁꯤꯡ ꯑꯃꯅꯤꯒꯤ ꯋꯥꯅꯦꯕ꯫ You have to draw road map first ꯀꯣ꯫ ꯀꯔꯤꯒꯤꯅꯣ? ꯅꯪꯅ ꯀꯜꯀꯇꯥ ꯆꯠꯀꯦꯗꯤ ꯃꯦꯞ ꯑꯃ ꯂꯩꯅꯦꯕ, ꯕꯥꯏ ꯑꯦꯌꯔ ꯑꯣꯏꯒꯦꯔꯥ, ꯕꯥꯏ ꯔꯣꯗ ꯑꯣꯏꯒꯦꯔꯥ꯫ ꯅꯪꯅ ꯀꯦꯅꯥꯗꯥ ꯆꯠꯀꯦꯗꯤ ꯔꯣꯗ ꯃꯦꯞ ꯑꯃ ꯂꯩꯅꯦꯕ, ꯕꯥꯏ ꯑꯦꯌꯔ ꯑꯣꯏꯒꯦꯔꯥ, ꯕꯥꯏ ꯔꯣꯗ ꯑꯣꯏꯒꯦꯔꯥ꯫ ꯑꯗꯨꯒꯤ ꯔꯣꯗ ꯃꯦꯞꯇꯣ ꯋꯥꯔꯜꯗ ꯑꯦꯠꯂꯥꯁꯇ ꯌꯥꯎꯅꯦꯕ꯫ ꯑꯗꯨ ꯅꯪ ꯅꯁꯥꯒꯤ ꯔꯣꯗ ꯃꯦꯞꯁꯦ, ꯅꯪꯅ ꯑꯣꯏꯅꯤꯡꯉꯤꯕ ꯃꯤ, ꯅꯪꯅ ꯇꯧꯅꯤꯡꯉꯤꯕ ꯄꯟꯊꯨꯡꯗꯣ ꯌꯧꯅꯕ ꯅꯪꯒꯤ ꯆꯠꯀꯗꯕ ꯂꯝꯕꯤꯁꯤꯒꯤ ꯔꯣꯗ ꯃꯦꯞꯇꯤꯅꯦ, ꯅꯪꯅ ꯌꯦꯛꯇꯅ ꯋꯥꯔꯜꯗ ꯑꯦꯠꯂꯥꯁꯇ ꯌꯥꯎꯔꯣꯏꯕ꯫ ꯑꯗ ꯀ꯭ꯂꯥꯁ 10 ꯇꯝꯕꯗꯒꯤ ꯔꯣꯗ ꯃꯦꯞ ꯌꯦꯛꯄ ꯌꯥꯔꯕꯅꯦꯕ꯫ ꯑꯩ 10 ꯇꯝꯃꯦ, ꯍꯟꯗꯛ 10 ꯊꯥꯗꯣꯏꯅꯤ, ꯑꯗꯨꯗꯤ ꯖꯅꯋꯥꯔꯤ, ꯐꯦꯕ꯭ꯔꯨꯋꯥꯔꯤ, ꯃꯥꯔꯆ, ꯄ꯭ꯂꯥꯅꯤꯡ ꯌꯥꯎꯗꯣꯏꯅꯤ, ꯔꯣꯗ ꯃꯦꯞꯇ ꯄ꯭ꯂꯥꯅꯤꯡ ꯌꯥꯎꯗꯣꯏꯅꯤ꯫ ꯑꯩ ꯑꯗꯨ ꯇꯧꯒꯦ, ꯑꯦꯄ꯭ꯔꯤꯜ, ꯃꯦ, ꯖꯨꯟ ꯑꯗꯨ ꯂꯣꯏꯒꯦ, ꯖꯨꯂꯥꯏ, ꯑꯥꯒꯁ, ꯁꯦꯞꯇꯦꯝꯕꯔ ꯑꯗꯨ ꯂꯣꯏꯒꯦ, ꯑꯣꯛꯇꯣꯕꯔ, ꯅꯕꯦꯝꯕꯔ, ꯗꯤꯁꯦꯝꯕꯔ ꯑꯗꯨ ꯂꯣꯏꯒꯦ, ꯑꯗꯩꯗꯤ ꯖꯅꯋꯥꯔꯤ, ꯐꯦꯕ꯭ꯔꯨꯋꯥꯔꯤ, ꯃꯥꯔꯆꯇ ꯄꯔꯤꯈꯥ ꯇꯧꯔꯦ, ꯑꯗꯩꯗꯤ ꯑꯦꯄ꯭ꯔꯤꯜ, ꯃꯦꯗ ꯍꯥꯏꯗꯣꯛꯑꯦ, ꯑꯗꯩ ꯑꯗꯨꯗ ꯃꯤꯡ ꯆꯜꯂꯦ ꯀꯥꯏꯅ ꯔꯣꯗ ꯃꯦꯞ ꯂꯣꯏ ꯌꯦꯛꯀꯗꯕꯅꯤ꯫ ꯁꯤꯒꯤꯁꯦ ꯔꯣꯗ ꯃꯦꯞ ꯌꯦꯛꯄ ꯃꯇꯝꯗ ꯖꯅꯋꯥꯔꯤ ꯇꯨ ꯃꯥꯔꯆꯁꯦ ꯁꯤ ꯇꯧꯒꯦꯅ ꯅꯪ ꯂꯦꯞꯄꯤꯕꯁꯦ ꯌꯥꯡꯁꯤꯟꯕꯗꯤ ꯌꯥꯏ, ꯄꯦꯟꯗꯤꯡ ꯂꯩꯕꯗꯤ ꯌꯥꯗꯦ꯫ ꯑꯩ ꯃꯥꯔꯆ ꯃꯅꯨꯡꯗ ꯁꯤ ꯂꯣꯏꯒꯦꯅ ꯍꯥꯏꯕꯁꯦ ꯑꯦꯄ꯭ꯔꯤꯜ ꯌꯧꯅ ꯆꯣꯟꯊꯔꯛꯄ ꯌꯥꯔꯣꯏ, ꯃꯥꯔꯆꯀꯤ ꯃꯃꯥꯡꯗ ꯂꯣꯏꯁꯤꯟꯕꯗꯤ ꯌꯥꯏ, ꯄ꯭ꯔꯣꯒ꯭ꯔꯦꯁ ꯂꯩꯕꯗꯤ ꯌꯥꯏꯀꯣ꯫ ꯑꯗꯨ ꯑꯣꯏꯔꯗꯤ ꯅꯪ ꯀꯣꯏꯒꯗ꯭ꯔꯥ? ꯑꯗꯨ ꯑꯣꯏꯔꯗꯤ ꯃꯇꯝ ꯃꯥꯡꯍꯟꯒꯗ꯭ꯔꯣ? ꯅꯣꯏꯅ ꯃꯇꯝ ꯃꯥꯡꯍꯜꯂꯤꯕ, ꯀꯣꯏꯔꯤꯕ, ꯉꯥꯎꯁꯤꯟꯅꯔꯤꯕ ꯃꯌꯥꯝꯁꯦ ꯑꯇꯩ ꯑꯃꯒꯤ ꯅꯠꯇꯦꯕ, ꯔꯣꯗ ꯃꯦꯞ ꯂꯩꯇꯦꯕ꯫ ꯔꯣꯗ ꯃꯦꯞ ꯂꯩꯇ꯭ꯔꯗꯤ ꯄꯟꯊꯨꯡ ꯌꯧꯅꯦ ꯊꯥꯖꯔꯨꯅꯣꯕ꯫ ꯔꯣꯗ ꯃꯦꯞ ꯌꯦꯛꯁꯦꯕꯀꯣ꯫ ꯔꯣꯗ ꯃꯦꯞ ꯌꯦꯛꯑꯣ ꯉꯁꯤꯗꯒꯤ꯫ ꯑꯗꯨꯒꯤ ꯔꯣꯗ ꯃꯦꯞꯇꯨ ꯌꯦꯛꯑꯒ ꯅꯪꯅ ꯂꯝꯕꯤ ꯆꯠꯄꯗꯣ, ꯑꯗꯨꯗ ꯅꯪꯉꯣꯟꯗ ꯅꯁꯥꯗ ꯆꯦꯟꯒꯗꯕ ꯒꯨꯟ ꯈꯔ ꯂꯩꯔꯤ, ꯑꯩ ꯃꯗꯨ ꯍꯥꯏꯒꯦꯕ꯫ ꯅꯝꯕꯔ 1, ꯑꯗꯨꯅꯦꯕ ꯅꯦꯁꯅꯦꯜ ꯀꯦꯔꯦꯛꯇꯔ ꯍꯥꯏꯁꯦ꯫ ꯀꯔꯤꯒꯤ ꯅꯦꯁꯅꯦꯜ ꯀꯦꯔꯦꯛꯇꯔ ꯀꯧꯔꯤꯅꯣ? ꯅꯥꯇꯣꯝꯗ ꯆꯦꯟꯒꯅꯨ꯫ ꯅꯣꯏ ꯂꯣꯏ ꯆꯦꯜꯂꯨ ꯍꯥꯏꯕꯅꯦꯕ꯫ ꯑꯗꯨꯅꯤ ꯖꯄꯥꯅꯤꯁ ꯀꯦꯔꯦꯛꯇꯔ ꯍꯥꯏꯁꯦ꯫ ꯃꯅꯤꯄꯨꯔꯁꯦ ꯖꯄꯥꯅꯤꯁ ꯃꯆꯥ ꯂꯥꯈ 9ꯃꯨꯛ ꯍꯧꯖꯤꯛ ꯂꯥꯛꯑꯕ, ꯑꯩꯈꯣꯏꯅ ꯖꯄꯥꯟ ꯂꯣꯏ ꯆꯜꯂꯕ꯫ ꯆꯍꯤ ꯑꯃ ꯂꯩꯔꯒ ꯃꯅꯤꯄꯨꯔꯁꯦ ꯖꯄꯥꯟ ꯑꯣꯟꯅꯤ꯫ ꯁꯤꯠ ꯅꯥꯜꯂꯗꯅ, ꯂꯝꯕꯤꯒꯁꯦ ꯐꯖꯔꯗꯅ, ꯌꯨꯝ ꯀꯩꯒꯁꯦ ꯁꯤꯠ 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 ꯅꯥꯜꯂ ꯃꯑꯣꯡ ꯇꯥꯅꯤ꯫ ꯍꯥ? ꯑꯗꯩ ꯑꯩꯈꯣꯏꯅ ꯂꯩꯔꯨꯕ ꯖꯄꯥꯟꯒꯤ ꯖꯒꯥꯗꯣ ꯃꯅꯤꯄꯨꯔ ꯑꯗꯨꯝ ꯑꯣꯜꯂꯅꯤ꯫ ꯀꯔꯤꯒꯤꯅꯣ? ꯑꯩꯈꯣꯏꯗꯅꯦ ꯑꯄꯨꯟꯕ ꯀꯂꯦꯛꯇꯤꯚ ꯑꯣꯏꯕ ꯀꯦꯔꯦꯛꯇꯔ ꯑꯃ ꯑꯩꯈꯣꯏ ꯁꯥꯒꯠꯇ꯭ꯔꯤꯕ꯫ ꯃꯥꯏ ꯅꯨꯄꯥꯗꯨꯅ ꯇꯥꯏ ꯀꯤꯔꯦ, ꯃꯥꯏ ꯅꯨꯄꯤꯗꯨꯅ ꯀꯦꯊꯕꯗ ꯂꯣꯏꯔꯦ, ꯈꯨꯖꯤꯟꯒꯁꯦ ꯁꯤꯗ ꯄꯤꯁꯨꯝꯗ ꯁꯪꯕꯗꯨꯒ ꯃꯆꯨ ꯃꯥꯟꯅꯍꯜꯂ ꯁꯪꯉꯦ꯫ ꯍꯥ? ꯈꯨꯖꯤꯒꯁꯦ ꯁꯅꯥꯒꯤ ꯁ꯭ꯋꯥꯏ ꯁ꯭ꯋꯥꯏꯃꯨꯛ ꯌꯧꯅꯒ ꯁꯤꯔꯦ꯫ ꯀꯣꯝꯂꯥ ꯁꯨꯝ ꯆꯥꯎꯕꯗꯨ ꯃꯀꯨ ꯐꯖꯅ ꯈꯣꯛꯑꯦ꯫ ꯃꯄꯥꯝꯒꯗꯨ ꯂꯧꯊꯣꯛ ꯂꯧꯊꯣꯛ ꯃꯥꯏ ꯅꯨꯄꯥꯗ ꯏꯜꯂ ꯏꯜꯂ ꯁꯨꯝ ꯄꯤꯖꯔ ꯊꯧꯔꯛꯏꯌꯦ꯫ ꯀꯪꯂꯥꯄꯥꯠꯀꯤ ꯌꯧꯔꯛꯄꯩ ꯁ꯭ꯋꯥꯏ ꯅꯥꯀꯟꯗꯣ ꯃꯀꯨꯗꯨ ꯀꯥꯔ ꯃꯅꯨꯡꯗ ꯆꯥꯏꯅꯦꯅ ꯁꯣꯔꯣꯛꯇ ꯄꯣꯗ꯭ꯔꯣꯞ ꯂꯥꯎ ꯊꯥꯗꯔꯝꯃꯤ꯫ ꯑꯗꯨꯏ ꯀꯦꯔꯦꯛꯇꯔꯗꯨꯅꯗꯤ ꯌꯥꯔꯣꯏꯕꯀꯣ꯫ ꯍꯩꯖ ꯈꯪꯖꯗꯕꯁꯨ ꯅꯠꯇꯦ꯫ ꯏꯃꯥ ꯏꯕꯦꯜꯁꯤꯡꯅ ꯕꯁ ꯇꯣꯡꯉ ꯇꯣꯡꯉ ꯍꯋꯥꯏ ꯃꯀꯨ ꯁꯨꯝ ꯈꯣꯛꯑꯒ ꯁꯣꯔꯣꯛꯇ ꯍꯋꯥꯏ ꯃꯀꯨ ꯃꯌꯥꯝ ꯄꯨꯗ꯭ꯔꯨꯞ ꯂꯧ ꯊꯥꯗꯔꯝꯕꯗꯤ ꯀꯥꯏꯗꯦꯕ꯫ ꯈꯪꯈ꯭ꯔ ꯍꯩꯈ꯭ꯔꯕ ꯃꯣꯏꯕꯨ ꯑꯗꯨꯃꯥꯏꯅ ꯊꯥꯗꯔꯝꯕ ꯃꯅꯤꯄꯨꯔꯅꯦꯕ꯫ ꯀꯩꯒꯤꯅꯣ? We didn't have our collective national character. ꯑꯩꯈꯣꯏꯗ ꯑꯗꯨ ꯂꯩꯇꯕꯀꯣ꯫ ꯑꯗꯨꯅ ꯃꯦꯞꯇꯨ ꯆꯠꯄ ꯃꯇꯝꯗ ꯇꯧꯒꯗꯕꯁꯦ ꯑꯍꯨꯝ, ꯑꯩ ꯁꯣꯏꯗꯅ ꯇꯧꯒꯗꯕ ꯑꯍꯨꯝ ꯍꯥꯏꯒꯦꯀꯣ꯫ ꯄ꯭ꯔꯤꯊꯤꯕꯤꯗꯅꯦ ꯑꯁꯤꯡꯕ ꯑꯉꯥꯡꯁꯤꯡꯅꯅꯦ ꯍꯜꯂꯛꯑꯔꯣꯏꯗꯕ ꯄꯣꯠ ꯑꯍꯨꯝꯁꯦ ꯌꯥꯝ ꯂꯨꯅ ꯇꯧꯋꯦꯕ꯫ ꯑꯟꯔꯤꯇꯔꯅꯦꯕꯜ ꯊꯤꯡꯁꯅ, ꯑꯟꯔꯤꯇꯔꯅꯦꯕꯜ ꯊꯤꯡꯁ ꯄ꯭ꯔꯤꯊꯤꯕꯤꯗ ꯑꯍꯨꯝ ꯂꯩꯌꯦꯕ꯫ ꯀꯔꯤ ꯀꯔꯤꯅꯣ? ꯉꯥꯡꯊꯣꯛꯈꯤꯕ ꯋꯥ꯫ ꯉꯥꯡꯈꯤꯕ ꯋꯥꯁꯦ ꯑꯃꯨꯛ ꯍꯜꯂꯛꯎ ꯌꯥꯔꯣꯏ꯫ ꯁꯣꯏ ꯌꯥꯔꯣꯏꯀꯣ꯫ ꯑꯗꯨꯅ ꯌꯥꯝ ꯆꯦꯛꯁꯤꯟꯅ ꯉꯥꯡꯒꯗꯕꯅꯤ꯫ ꯏꯃꯥ ꯏꯄꯥꯗ ꯉꯥꯡꯕꯗꯁꯨ, ꯑꯣꯖꯥꯗ ꯉꯥꯡꯕꯗꯁꯨ, ꯃꯔꯨꯞ ꯃꯄꯥꯡ ꯉꯥꯡꯕꯗꯁꯨ, ꯑꯇꯩꯗ ꯉꯥꯡꯕꯗꯁꯨꯀꯣ, ꯇꯨꯃꯤꯟꯅ ꯌꯥꯝꯅ ꯈꯜꯂꯒ ꯃꯦꯟ ꯇꯥ ꯇꯥꯅ ꯇꯞ ꯇꯞꯅ ꯉꯥꯡꯉꯣꯕ꯫ ꯑꯗꯨꯅ ꯋꯥ ꯉꯥꯡꯕꯁꯤ ꯑꯃꯨꯛ ꯍꯜꯂꯛꯄ ꯌꯥꯗꯕꯅꯦ, ꯁꯤꯃ ꯆꯦꯛꯁꯤꯜꯂꯣ꯫ ꯑꯅꯤꯁꯨꯕꯗꯅꯦ, ꯃꯇꯝ꯫ ꯃꯇꯝꯁꯤꯗꯤ ꯉꯔꯥꯡꯗꯨ ꯉꯁꯤ ꯂꯥꯛꯑꯔꯣꯏꯀꯣ, ꯉꯁꯥꯏ ꯑꯌꯨꯛꯇꯨꯁꯨ ꯂꯥꯛꯑꯔꯣꯏ꯫ ꯌꯥꯝ ꯆꯦꯛꯁꯤꯟꯒꯗꯕꯅꯤꯀꯣ꯫ ꯃꯥꯗꯤ ꯁꯣꯏꯅ ꯍꯜꯂꯔꯣꯏꯗꯕꯅꯤ꯫ ꯈ꯭ꯋꯥꯏꯗꯒꯤ ꯇꯥꯡꯕꯁꯦ ꯃꯥꯂꯦꯝꯁꯤꯗ ꯃꯥꯅꯦ꯫ ꯂꯨꯄꯥ 500ꯗꯨꯗꯤ ꯃꯥꯡꯈ꯭ꯔꯁꯨ ꯊꯤꯗ꯭ꯔꯁꯨ ꯌꯥꯏꯑꯕ, ꯍꯌꯦꯡ 1000 ꯇꯥꯟꯕ ꯌꯥꯏꯑꯕꯀꯣ꯫ ꯑꯗꯨ ꯉꯔꯥꯡ ꯆꯠꯈꯤꯕꯗꯣ ꯑꯗꯨꯗꯤ ꯑꯃꯨꯛ ꯍꯜꯂꯔꯣꯏꯀꯣ, ꯉꯁꯥꯏ ꯑꯌꯨꯛꯇꯨꯕꯨ ꯍꯜꯂꯔꯣꯏꯌꯦ꯫ ꯑꯗꯨꯅ ꯑꯁꯤꯡꯕ ꯃꯤꯁꯤꯡꯅꯅꯦ ꯃꯇꯝꯁꯤ ꯌꯥꯝ ꯂꯤꯛꯅ ꯁꯤꯖꯤꯟꯅꯩ꯫ ꯆꯨꯁꯤ ꯁꯥꯡꯅ ꯏꯟꯁꯤꯜꯂꯒ ꯑꯃꯨꯛ ꯁꯨꯝꯃꯦ, ꯊꯨꯞꯆꯜꯂꯒ ꯑꯃꯨꯛ ꯁꯨꯝꯃꯦ, ꯕꯣꯟꯗꯣ ꯑꯃꯨꯛ ꯇꯥꯔꯒ ꯑꯃꯨꯛ ꯁꯨꯝꯃꯒ ꯗꯁꯕꯤꯟꯗ ꯍꯨꯟꯗꯣꯛꯄ, ꯑꯗꯨꯃꯥꯏꯅ ꯅꯣꯡꯃꯁꯦ ꯁꯨꯝꯇꯠꯂꯒ ꯊꯥꯒꯗꯕꯅꯤ꯫ ꯅꯣꯡꯃ ꯁꯨꯝꯕ ꯂꯣꯏꯍꯧꯗ꯭ꯔꯕ ꯑꯍꯤꯡꯗꯣ ꯇꯨꯝꯗ꯭ꯔꯁꯨ ꯌꯥꯏ꯫ That's night never back again in your life. ꯄꯨꯟꯁꯤꯗ ꯍꯜꯂꯔꯣꯏꯗꯕ ꯑꯍꯤꯡ ꯑꯃꯅꯦꯕ, ꯅꯨꯃꯤꯠ ꯑꯃꯅꯦꯕꯀꯣ꯫ ꯑꯗꯨꯅ ꯃꯇꯝꯁꯤꯒ ꯑꯍꯨꯝꯁꯨꯕꯗ ꯄꯨꯟꯁꯤ꯫ Life is so precious, you know. ꯀꯌꯥꯝ ꯇꯥꯡꯒꯦ ꯌꯦꯡꯉꯨꯀꯣ ꯄꯨꯟꯁꯤꯁꯦ꯫ ꯅꯪꯅ ꯄ꯭ꯔꯤꯃꯤꯇꯤꯚ ꯍꯤꯁꯇ꯭ꯔꯤꯒꯤ ꯇꯝꯕ ꯃꯇꯝꯗ ꯁꯨꯔꯨꯡꯗ ꯂꯩꯔꯤꯉꯩ, ꯐꯤ ꯁꯦꯠꯄ ꯍꯩꯇ꯭ꯔꯤꯉꯩꯗꯒꯤꯅꯦ, ꯃꯁꯤꯡ ꯊꯤꯉꯝꯗꯕ ꯃꯤ ꯃꯌꯥꯝ ꯄꯣꯛꯈ꯭ꯔꯕꯅꯦꯕ, ꯃꯁꯤꯡ ꯊꯤꯉꯝꯗꯕ ꯃꯤ ꯃꯌꯥꯝ ꯁꯤꯈ꯭ꯔꯕꯅꯦꯕ꯫ Uncountable numbers of the people who are born and dead, born and dead. That is natural process. ꯆꯨꯝꯗ꯭ꯔꯥ? ꯃꯗꯨꯗ ꯅꯣꯏ ꯄꯣꯛꯈꯤꯕ ꯌꯥꯎꯕ ꯅꯠꯇꯦꯕ꯫ ꯅꯍꯥꯟꯋꯥꯏ ꯅꯪ ꯑꯃꯦꯔꯤꯀꯥꯗ ꯑꯃꯦꯔꯤꯀꯥꯟ ꯑꯣꯏꯅ ꯄꯣꯛꯄ ꯅꯠꯇꯦ, ꯆꯥꯏꯅꯥꯗ ꯆꯥꯏꯅꯤꯁ ꯑꯣꯏꯅ ꯄꯣꯛꯄ ꯅꯠꯇꯦ, ꯖꯄꯥꯟꯗ ꯖꯄꯅꯤꯁ ꯑꯣꯏꯅ ꯄꯣꯛꯄ ꯅꯠꯇꯦꯕ꯫ ꯍꯟꯗꯛ ꯍꯤꯡꯉꯤꯁꯦ ꯑꯃꯨꯛ ꯁꯤꯔꯦꯗꯅ ꯍꯜꯂꯛꯑꯔꯣꯏ꯫ ꯋꯥꯟ ꯋꯦꯅꯤ꯫ You have got only one ticket to come on earth. ꯑꯩꯈꯣꯏꯅ ꯄ꯭ꯔꯤꯊꯤꯕꯤꯗ ꯂꯥꯛꯏꯁꯦ ꯑꯃꯨꯛꯇꯪ ꯇꯤꯀꯦꯠ ꯐꯪꯉ ꯂꯥꯛꯄꯅꯦꯕ꯫ ꯍꯥꯟꯅꯁꯨ ꯄꯣꯛꯇꯦ, ꯃꯇꯨꯡꯗꯁꯨ ꯄꯣꯛꯑꯣꯏ꯫ ꯇꯤꯀꯦꯠ ꯀꯥꯎꯟꯇꯔ ꯀꯅꯥꯅꯣ? ꯀꯥꯎꯟꯇꯔ? ꯍꯥ? ꯏꯃꯥ꯫ ꯏꯃꯥꯅꯒ ꯇꯤꯀꯦꯠ ꯄꯤꯗ꯭ꯔꯗꯤ ꯅꯪ ꯄ꯭ꯔꯤꯊꯤꯕꯤꯗ ꯂꯥꯛꯄ ꯌꯥꯗꯦ꯫ ꯏꯃꯥꯏ ꯕꯨꯀꯤꯡꯗꯣ ꯍꯥꯡꯇꯣꯔꯀꯥꯟꯗ ꯅꯪ ꯊꯣꯛꯂꯛꯏꯅꯦꯕ꯫ ꯑꯗꯨꯅ ꯏꯃꯥ ꯌꯥꯝ ꯂꯨꯅ ꯇꯧ꯫ ꯑꯗꯨꯅ ꯅꯪꯅ ꯍꯦꯛ ꯄꯨꯟꯁꯤꯗ ꯏꯃꯥꯒꯤ ꯄꯦꯟꯅꯅꯕ ꯇꯧꯔ ꯐꯥꯎꯕ ꯈꯣꯝꯂꯥꯡ ꯅꯥꯝꯃꯒꯤ ꯂꯃꯟ ꯁꯤꯡꯕ ꯉꯝꯗꯦ ꯍꯥꯏꯁꯦ because of that. ꯑꯗꯨꯅ ꯃꯃꯥ ꯃꯄꯥ ꯁꯥꯊꯤꯅ ꯂꯨꯅ ꯇꯧꯕ, ꯃꯕꯨꯕꯣꯛ ꯃꯕꯣꯛ ꯁꯥꯊꯤꯅ ꯂꯨꯅ ꯇꯧꯕ ꯑꯉꯥꯡꯁꯦ ꯃꯤ ꯑꯣꯏꯗꯕꯁꯨ ꯑꯃꯠꯇ ꯌꯥꯎꯗꯕꯅꯤ꯫ ꯀꯩꯅꯣꯗ ꯕꯨꯕꯨꯗꯨꯅ, ꯄꯨꯄꯨꯗꯨꯅ, ꯕꯨꯕꯣꯛꯇꯨꯅ ꯇꯨꯝꯃꯝꯗꯥꯏꯗ ꯑꯩꯒꯤ ꯏꯁꯨꯁꯦ ꯅꯥꯗ ꯌꯦꯛꯇꯅ ꯃꯇꯤꯛ ꯆꯥꯕ ꯃꯥꯅ ꯍꯦꯛ ꯅꯤꯡꯖꯕꯗꯨ ꯊꯨꯡꯕ ꯑꯣꯏꯖꯔꯁꯅꯨ, ꯅꯨꯡꯇꯤꯒꯤ ꯕꯣꯔ ꯄꯤꯕ꯫ ꯂꯥꯏꯐꯝ 108 ꯅꯪꯅ ꯈꯣꯏꯔꯝꯕꯗ ꯄꯤꯔꯛꯄ ꯂꯥꯏꯒꯤ ꯕꯣꯔꯗꯨꯗꯒꯤ ꯑꯗꯨꯒꯤ ꯕꯣꯔꯗꯨꯅ ꯍꯦꯟꯅ ꯀꯟꯒꯗꯕꯅꯤ꯫ ꯁꯤꯒꯤ ꯅꯦꯁꯅꯦꯜ ꯀꯦꯔꯦꯛꯇꯔꯁꯤꯗ ꯅꯪꯒꯤ ꯄꯨꯟꯁꯤꯁꯤ ꯑꯁꯨꯛꯀꯤ ꯃꯇꯤꯛ ꯇꯥꯡꯉꯦ ꯈꯪꯉꯕꯅꯤꯅꯅꯦ, ꯀꯔꯤꯒꯨꯝꯕ ꯑꯃ ꯇꯧꯔꯝꯗ꯭ꯔꯗꯤ ꯌꯥꯗꯦꯕ꯫ I have to do something ꯍꯥꯏꯅ꯫ ꯑꯁꯨꯛ ꯌꯥꯝ ꯇꯥꯡꯕ ꯃꯄꯣꯛ, ꯍꯥꯟꯅꯁꯨ ꯄꯣꯛꯇꯕ, ꯍꯟꯗꯛ ꯃꯄꯣꯛꯁꯤꯅ ꯂꯣꯏꯔꯕ, ꯑꯃꯨꯛ ꯁꯤꯔꯒꯁꯨ ꯂꯥꯛꯑꯔꯣꯏꯗꯕ, ꯑꯩ ꯀꯩꯅꯣꯝꯗꯤ ꯇꯧꯔꯝꯃꯒꯦꯅ ꯇꯧꯒꯗꯧꯅꯦꯕ꯫ ꯂꯧꯃꯤ ꯑꯣꯏꯔꯦꯗꯅ, ꯖꯄꯥꯟꯒꯤ ꯂꯧꯃꯤ ꯀꯩꯗꯧꯏ? ꯈꯥꯃꯦꯟ ꯊꯥꯔꯤꯁꯦ, ꯈꯥꯃꯦꯟꯁꯦ, ꯈꯥꯃꯦꯟꯗꯨꯗ ꯈꯥꯃꯦꯟ ꯂꯣꯏ ꯄꯥꯜꯂꯅꯤ, ꯈꯥꯃꯦꯟ ꯑꯆꯧꯕꯁꯨ ꯄꯥꯟꯅꯤ, ꯑꯁꯥꯡꯕꯁꯨ ꯄꯥꯟꯅꯤ, ꯈꯥꯃꯦꯟ ꯃꯆꯥꯁꯨ ꯄꯥꯟꯅꯤ, ꯂꯣꯏ ꯄꯥꯟꯅꯤ ꯈꯥꯃꯦꯟ ꯑꯝꯗ꯫ ꯂꯧꯃꯤꯗꯨ ꯀꯌꯥꯝ ꯅꯨꯡꯉꯥꯏ꯫ ꯆꯩꯅꯥꯗ ꯅꯣꯏꯒꯨꯝꯕ ꯄꯥꯈꯪ ꯃꯆꯥꯁꯦ, ꯂꯥꯏꯔꯤꯛ ꯇꯝꯕ ꯂꯣꯏꯔꯕꯁꯦ, ꯁꯤꯅꯅꯦ, ꯂꯧ ꯏꯪꯈꯣꯜ ꯕꯟꯗꯥꯟ ꯊꯝꯃꯒ VDF ꯑꯣꯏꯒꯦꯅ ꯑꯝꯇ ꯆꯦꯟꯗꯦꯕ꯫ ꯂꯧ ꯕꯟꯗꯥꯟ ꯊꯝꯃꯒ VDF ꯑꯣꯏꯅ ꯍꯣꯠꯅꯔꯤ꯫ ꯖꯔꯃꯟꯗ ꯃꯁꯤꯒꯤ ꯈꯨꯠꯂꯥꯏꯁꯦ ꯑꯉꯥꯡꯁꯤꯡꯅ ꯎꯍꯧꯔꯔꯣꯏꯅ ꯃ꯭ꯌꯨꯖꯤꯌꯝꯗ ꯊꯝꯈ꯭ꯔꯕꯗꯨ ꯄꯥꯏꯔꯒꯕ, ꯁꯤ ꯅꯨꯄꯤꯒꯁꯦ ꯑꯍꯨꯝꯒ ꯀꯣꯏꯔꯤꯅꯤ, VDF ꯑꯣꯏꯔꯦꯅ꯫ ꯑꯁ, ꯄꯨꯂꯤꯁ ꯀꯣꯟꯁꯇꯦꯕꯜꯒ ꯈꯟꯕꯁꯤꯗ ꯏꯟꯅꯔꯤꯕ, IRBꯒ ꯂꯧꯅꯕꯁꯤ ꯏꯟꯅꯔꯤꯕ, ꯁꯣꯝꯗ ꯂꯧ ꯈꯥꯎꯕ ꯌꯩꯅꯤꯡꯉꯥꯏ ꯃꯤ ꯑꯝꯇ ꯂꯩꯇ꯭ꯔꯦ꯫ ꯅꯣꯏꯃꯨꯛ ꯉꯛꯄ ꯑꯩ ꯂꯩꯇꯦꯕꯣ, ꯑꯁꯦꯡꯕ꯫ ꯑꯗꯨꯅꯤ ꯉꯁꯥꯏꯒꯤ ꯈꯟꯕꯗꯣ, ꯂꯣꯖꯤꯛꯇꯣ, ꯑꯗꯨ ꯑꯩꯈꯣꯏ ꯌꯥꯎꯁꯜꯂꯛꯇ꯭ꯔꯕꯅꯦꯕ꯫ H4ꯁꯦ ꯌꯦꯡꯉꯨꯀꯣ, ꯌꯥꯝ ꯐꯖꯕꯅꯤ ꯁꯦ, ꯍꯧꯖꯤꯛ ꯍꯧꯖꯤꯛ ꯂꯦꯇꯦꯁꯅꯤꯀꯣ꯫ ꯅꯪꯅ ꯈꯪꯉꯤꯕ ꯒ꯭ꯌꯥꯟꯗꯣ, ꯅꯪꯅ ꯈꯪꯉꯤꯕ ꯊꯤꯌꯔꯤꯗꯣ, ꯑꯗꯣ ꯍꯦꯠ, ꯀꯣꯛꯇ ꯍꯥꯞꯄꯨ ꯍꯥꯏꯕ ꯀꯣ꯫ ꯑꯗꯨꯒꯅꯦ, ꯅꯪꯅ ꯈꯪꯉꯤꯕ ꯒ꯭ꯌꯥꯟ ꯀꯣꯛꯇ ꯌꯥꯎꯔꯤꯕꯗꯣ ꯊꯃꯣꯏꯗ ꯂꯥꯛꯑꯣ ꯍꯥꯏꯕ, ꯍꯥꯔꯠ꯫ ꯑꯗꯨꯒꯅꯦ, ꯍꯦꯟ, ꯊꯕꯛ ꯑꯣꯏꯅ ꯇꯧ ꯍꯥꯏꯕ꯫ ꯑꯗꯨꯒꯤꯗꯃꯛꯇ ꯅꯁꯥ ꯐꯧ, ꯍꯦꯜꯊ ꯍꯥꯏꯕ꯫ H4ꯁꯦ, number 1 H, head, number 2 H, heart, number 3 hand, ꯑꯗꯨꯒ ꯃꯗꯨ ꯉꯝꯅꯅꯕ ꯅꯁꯥ ꯐꯧ, ꯍꯦꯜꯊ ꯍꯥꯏꯕ꯫ ꯃꯔꯤꯁꯤꯅꯦꯕ ꯍꯧꯖꯤꯛꯀꯤꯀꯣ꯫ ꯑꯗꯣ ꯑꯩꯈꯣꯏꯗꯤ ꯑꯝꯇ ꯇꯧꯗ꯭ꯔꯦꯕ꯫ ꯅꯣꯏꯗꯤꯅꯦ, ꯍꯦꯠꯇꯗꯅꯤ ꯂꯩꯔꯤꯁꯦ꯫ ꯍꯥꯔꯠꯁꯨ ꯂꯥꯛꯇ꯭ꯔꯦ, ꯍꯦꯟꯁꯨ ꯌꯥꯎꯗ꯭ꯔꯦ, ꯍꯦꯜꯊꯁꯨ ꯂꯩꯇ꯭ꯔꯦ꯫ H4ꯒꯤ ꯗꯤꯐꯤꯅꯤꯁꯟꯁꯦ, ꯏꯟꯇꯔꯄ꯭ꯔꯤꯇꯦꯁꯟꯁꯦ ꯏꯟꯗꯤꯌꯥꯒꯤ ꯅꯍꯥ ꯑꯃꯠꯇ ꯇꯧꯗ꯭ꯔꯦꯕ꯫ ꯑꯗꯨꯅ ꯏꯟꯗꯤꯌꯥꯗꯤ ꯉꯝꯃꯔꯣꯏ, ꯄꯥꯛ ꯆꯥꯎꯕꯅꯤꯅꯀꯣ, ꯃꯅꯤꯄꯨꯔꯗꯤ ꯑꯝꯇ ꯇꯧꯁꯦꯕ꯫ ꯈꯪꯉꯤꯕ ꯒ꯭ꯌꯥꯟꯗꯣ ꯀꯣꯛꯇ ꯍꯥꯞꯄꯣ, ꯊꯃꯣꯏꯗ ꯂꯥꯛꯑꯣ, ꯑꯗꯨꯒ ꯈꯨꯠꯅ ꯊꯕꯛ ꯑꯣꯏꯅ ꯇꯧꯔꯣ, ꯑꯗꯨꯒꯤꯗꯃꯛꯇ ꯍꯛꯆꯥꯡ ꯐꯅꯕ ꯍꯣꯠꯅꯔꯣ꯫ ꯁꯤꯒꯤ H4ꯒꯤ ꯏꯟꯇꯔꯄ꯭ꯔꯤꯇꯦꯁꯟ ꯏꯖꯨꯀꯦꯁꯟꯁꯦ ꯍꯦꯛ ꯈꯪꯉꯗꯤꯅꯦ, ꯃꯁꯤꯕꯨ ꯊꯕꯛ ꯑꯣꯏꯅ ꯄꯥꯡꯊꯣꯛꯑꯗꯤꯅꯦ, ꯑꯩꯈꯣꯏ ꯆꯥꯎꯈꯠꯄꯒꯤ ꯂꯝꯖꯦꯜꯗ ꯑꯩꯈꯣꯏ ꯌꯥꯎꯕ ꯉꯝꯅꯦꯕꯀꯣ꯫ ꯅꯠꯇꯗꯅ ꯀꯣꯛꯇ ꯁꯨꯝ ꯍꯥꯞꯍꯜꯂꯒ ꯆꯠꯅꯕꯤ ꯑꯃ ꯑꯣꯏꯅ ꯂꯩꯔꯤꯁꯦ, ꯃꯁꯨꯃꯥꯏꯅ ꯇꯧꯔꯒꯗꯤ ꯑꯩꯈꯣꯏꯒꯤ ꯐ꯭ꯌꯨꯆꯔ ꯂꯩꯇꯦꯀꯣ꯫ ꯑꯗꯨꯅ ꯃꯅꯤꯄꯨꯔꯗꯤ ꯈ꯭ꯋꯥꯏꯗꯒꯤ ꯏꯅꯥꯛ ꯈꯨꯟꯕ ꯃꯥꯂꯦꯝꯒꯤ ꯂꯩꯄꯥꯛꯁꯤꯡꯗꯒꯤ ꯑꯃ ꯑꯣꯏꯒꯗꯧꯔꯤ꯫ ꯀꯔꯝꯕ ꯀꯥꯟꯗ? ꯅꯣꯏꯅ H4ꯗꯣ ꯑꯟꯗꯔꯁꯇꯦꯟ ꯇꯧꯔꯀꯥꯟꯗꯀꯣ꯫ ꯅꯠꯇ꯭ꯔꯒꯗꯤ ꯉꯁꯤ ꯅꯣꯏꯅ ꯄꯣꯔꯤꯕ ꯂꯥꯏꯔꯤꯛ ꯈꯥꯎꯗꯣ, ꯑꯗꯨꯒꯤ ꯃꯍꯨꯠꯇꯅꯦ, ꯆꯍꯤ ꯈꯔꯒꯤ ꯃꯇꯨꯡꯗ, ꯇ꯭ꯔꯦꯟꯒꯁꯦ ꯆꯦꯜꯂꯕ ꯃꯇꯨꯡꯗ, ꯈꯥꯎꯗꯨꯒꯤ ꯃꯍꯨꯠꯇꯅꯦ ꯑꯂꯨ ꯕꯣꯔꯥꯅ ꯑꯣꯏꯈ꯭ꯔꯅꯤ, ꯇꯤꯜꯍꯧ ꯕꯣꯔꯥꯅ ꯑꯣꯏꯈ꯭ꯔꯅꯤꯀꯣ꯫ ꯆꯨꯝꯃꯦꯕ, ꯑꯂꯨ ꯕꯣꯔꯥ, ꯇꯤꯜꯍꯧ ꯕꯣꯔꯥ ꯑꯣꯏꯕꯗꯨ ꯀꯩꯁꯨ ꯀꯥꯏꯗꯦꯕꯀꯣ꯫ ꯃꯣꯖꯥ ꯐꯨꯔꯤꯠ ꯁꯦꯒꯥꯏꯕ ꯑꯃꯒ ꯆꯦꯜꯂꯤꯕ ꯇ꯭ꯔꯦꯟꯒꯤ ꯀꯥꯝꯊꯣꯛꯏꯕ ꯃꯩꯈꯨꯗꯨ ꯆꯨꯔꯕ ꯅꯁꯥ ꯃꯨꯁꯨꯛ ꯃꯨꯕꯗꯨꯒ ꯇꯥꯔꯛꯏꯕ ꯄꯤꯗꯨꯁꯨ ꯃꯨꯁꯨꯛ ꯃꯨꯔꯒꯅꯦ, ꯂꯥꯏꯕꯛꯁꯤꯗ ꯈꯨꯇꯨꯝꯅ ꯁꯨꯗꯣꯏꯅꯦ꯫ ꯃꯤꯒꯤ ꯇ꯭ꯔꯦꯟꯗꯒꯤ ꯍꯨꯟꯗꯣꯔꯛꯄ ꯇꯟ ꯑꯀꯪꯕꯗꯨ ꯈꯨꯜꯂꯒ꯫ ꯉꯁꯤꯒꯤ ꯃꯅꯤꯄꯨꯔꯁꯦ ꯃꯃꯥꯡꯒꯤ ꯀꯔꯝꯕ ꯃꯤꯌꯥꯝꯅ ꯄꯤꯔꯝꯃꯤꯅꯣꯅꯦ? ꯅꯣꯏ ꯀꯞꯇꯧꯕ ꯀꯨꯏꯗ꯭ꯔꯕꯅꯦꯕ꯫ ꯑꯗꯨꯒ ꯍꯩꯁ ꯐꯣꯔꯁꯦ ꯑꯟꯗꯔꯁꯇꯦꯟ ꯇꯧꯔꯕ, ꯃꯇꯝ ꯃꯥꯡꯍꯟꯗ꯭ꯔꯕ, ꯄꯨꯟꯁꯤꯒꯤ ꯚꯦꯂꯨꯁ ꯈꯪꯉꯕ, ꯑꯍꯜ ꯂꯃꯟ EQ ꯐꯖꯅ ꯂꯩꯔꯕ, SQ ꯂꯩꯔꯕ, ꯇꯃꯦꯡꯂꯣꯡꯗ ꯊꯣꯛꯀꯗꯧꯔꯤꯕ ꯊꯥꯎ ꯆꯍꯤ 300 ꯆꯤꯡꯊꯣꯛꯄ ꯂꯣꯏꯔꯗꯣꯏꯅꯤ꯫ ꯆꯥꯟꯗꯦꯜꯗ ꯐꯪꯒꯗꯧꯔꯤꯕ ꯌꯨꯔꯦꯅꯤꯌꯝ, ꯎꯈ꯭ꯔꯨꯜꯗ ꯐꯪꯒꯗꯧꯔꯤꯕ ꯀ꯭ꯔꯣꯃꯥꯏꯠ, ꯁꯅꯥ, ꯒꯣꯜ ꯃꯥꯏꯟ, ꯅꯣꯏꯒꯤ ꯉꯥꯛꯇꯅꯦ꯫ That is for you. ꯑꯗꯣ ꯃꯤꯅ ꯂꯣꯏ ꯂꯧꯗꯣꯔꯦ ꯍꯧꯖꯤꯛ꯫ ꯀꯔꯤꯒꯤ? ꯅꯣꯏ VDF ꯈꯟꯗꯩ ꯍꯣꯠꯅꯔꯤꯉꯩꯗ, IRB ꯈꯟꯅꯕ ꯍꯣꯠꯅꯔꯤꯉꯩꯗ, ꯄꯨꯂꯤꯁ ꯀꯣꯟꯁꯇꯦꯕꯜ ꯈꯟꯅꯕ ꯍꯣꯠꯅꯔꯤꯉꯩꯗꯀꯣ, ꯅꯨꯄꯥ ꯃꯆꯥ MA ꯇꯝꯕ, BA ꯇꯝꯕꯁꯤꯡ ꯈꯩꯅꯤ ꯈꯔ ꯎꯝꯃꯒ ꯀ꯭ꯂꯕ ꯃꯃꯥꯡꯗ ꯂꯩꯁꯥꯕꯤ ꯂꯛꯅꯔꯤꯉꯩꯗ, ꯅꯣꯡꯃ ꯁꯣꯏꯗ꯭ꯔꯕꯅꯤ, ꯐꯨꯔꯤꯠ ꯁꯦꯒꯥꯏꯕ ꯑꯃꯒ ꯂꯥꯏꯕꯛꯁꯤꯗ ꯈꯨꯇꯨꯝꯅ ꯁꯨꯗꯣꯏꯅꯦ꯫ ꯑꯗꯨꯅꯅꯦ ꯑꯩꯅ ꯉꯥꯡꯕ ꯆꯠꯂꯤꯁꯦ, ꯅꯨꯡꯇꯤꯒꯤ ꯑꯍꯨꯝ ꯑꯍꯨꯝ ꯆꯠꯂꯤꯁꯦ, ꯃꯔꯤ ꯃꯔꯤ꯫ ꯀꯔꯤꯒꯤꯅꯣ? ꯋꯥꯏ? ꯁꯤꯗꯧꯁꯨ ꯀꯨꯏꯗ꯭ꯔꯦ꯫ ꯉꯝꯃꯒꯗꯤ ꯃꯅꯤꯄꯨꯔꯁꯤꯗ ꯂꯣꯏꯅ ꯋꯥꯔꯤ ꯁꯥꯔꯝꯃꯒꯦ꯫ ꯉꯁꯤ ꯁꯥꯔꯤꯕ ꯑꯉꯥꯡ ꯃꯌꯥꯝꯁꯤ ꯃꯅꯨꯡꯗ ꯑꯉꯥꯡ 10ꯗ ꯑꯣꯏꯁꯨ ꯃꯔꯝ ꯃꯣꯛꯂꯛꯑꯒꯗꯤ, ꯃꯐꯝ ꯈꯨꯗꯤꯡꯒꯤ ꯑꯉꯥꯡ 10 10 ꯃꯣꯛꯂꯛꯑꯗꯤ,